ꯋꯥꯛꯐ ꯕꯣꯔꯗ ꯃꯅꯤꯄꯨꯔꯒꯤ ꯅꯤꯄꯥꯟꯁꯨꯕ ꯕꯣꯔꯗ ꯃꯦꯝꯕꯔ ꯁꯦꯝꯕꯗ ꯅꯟ ꯃꯨꯁꯂꯤꯝ ꯍꯥꯞꯆꯤꯜꯂꯛꯄꯒꯤ ꯃꯥꯌꯣꯛꯇ ꯉꯁꯤꯗꯒꯤ ꯗꯦꯃꯣꯀ꯭ꯔꯦꯇꯤꯛ ꯑꯣꯏꯕ ꯈꯣꯡꯖꯪ ꯀꯌꯥ ꯆꯪꯁꯤꯟꯕ ꯍꯧꯔꯒꯅꯤ꯫ ꯂꯝꯗꯝ ꯑꯁꯤꯒꯤ ꯎꯂꯃꯥ, CSO ꯑꯃꯗꯤ ꯁ꯭ꯇꯨꯗꯦꯟꯠ ꯑꯣꯔꯒꯅꯥꯏꯖꯦꯁꯟꯁꯤꯡꯅ ꯋꯥꯛꯐ ꯕꯣꯔꯗ ꯃꯅꯤꯄꯨꯔꯒꯤ ꯅꯤꯄꯥꯟꯁꯨꯕ ꯕꯣꯔꯗ ꯃꯦꯝꯕꯔ ꯁꯦꯝꯕꯗ ꯃꯍꯧꯁꯥꯗꯒꯤ ꯄꯥꯉꯜ ꯍꯥꯏꯕꯗꯤ ꯃꯨꯁꯂꯤꯝ ꯈꯛꯇꯅ ꯋꯥꯛꯐ ꯕꯣꯔꯗ ꯃꯦꯝꯕꯔ ꯑꯣꯏꯕꯒꯤ ꯆꯠꯅꯕꯤ ꯑꯗꯨ ꯊꯨꯒꯥꯏꯗꯨꯅ ꯅꯟ ꯃꯨꯁꯂꯤꯝ ꯍꯥꯞꯆꯤꯜꯂꯛꯄ ꯑꯁꯤꯕꯨ ꯌꯥꯅꯤꯡꯗꯕꯒꯤ ꯃꯤꯇꯤꯡ ꯇꯧꯗꯨꯅ ꯋꯥꯔꯦꯞ ꯀꯌꯥ ꯂꯧꯈ꯭ꯔꯦ ꯑꯃꯗꯤ ꯒꯣꯚꯔꯟꯃꯦꯟꯠꯗ ꯗꯦꯗꯂꯥꯏꯟ ꯄꯤꯗꯨꯅ ꯁꯣꯂꯨꯁꯟ ꯄꯨꯔꯛꯅꯕ ꯍꯥꯏꯖꯈ꯭ꯔꯦ꯫ ꯑꯗꯨꯝ ꯑꯣꯏꯅꯃꯛ ꯒꯣꯚꯔꯟꯃꯦꯟꯠꯀꯤ ꯃꯥꯏꯀꯩꯗꯒꯤ ꯔꯦꯁꯄꯣꯟꯁ ꯑꯃꯐꯥꯎꯕ ꯂꯥꯛꯈꯤꯗꯦ꯫ ꯃꯔꯛ ꯑꯁꯤꯗ ꯎꯂꯃꯥ, ꯁ꯭ꯇꯨꯗꯦꯟꯠ ꯕꯣꯗꯤꯁ ꯑꯃꯗꯤ CSOꯒꯤ ꯔꯤꯄ꯭ꯔꯖꯦꯟꯇꯦꯇꯤꯚꯁꯤꯡꯅ ꯑꯥꯒꯁꯀꯤ ꯇꯥꯔꯤꯛ 9, ꯏꯪ ꯀꯨꯝꯖꯥ 2026ꯇ ꯑꯣꯅꯔꯦꯕꯜ ꯆꯤꯌꯔꯃꯦꯟ ꯋꯥꯛꯐ ꯕꯣꯔꯗ ꯃꯅꯤꯄꯨꯔꯒ ꯎꯅꯗꯨꯅ ꯋꯥꯔꯤ ꯁꯥꯔꯨꯕꯗꯁꯨ ꯃꯍꯥꯛꯀꯤ ꯃꯥꯏꯀꯩꯗꯒꯤ ꯄꯣꯖꯤꯇꯤꯚ ꯑꯣꯏꯕ ꯔꯦꯁꯄꯣꯟꯁ ꯑꯃꯐꯥꯎꯕ ꯂꯥꯛꯈꯤꯗꯦ꯫ ꯃꯔꯝ ꯑꯁꯤꯅ ꯑꯩꯈꯣꯏꯅ ꯄꯤꯖꯈꯤꯕ ꯃꯇꯝ ꯑꯥꯒꯁꯀꯤ ꯇꯥꯔꯤꯛ 10, ꯏꯪ ꯀꯨꯝꯖꯥ 2026 ꯐꯥꯎꯕꯗ ꯄꯥꯉꯜ ꯀꯝꯃ꯭ꯌꯨꯅꯤꯇꯤꯒꯤ ꯁꯦꯟꯇꯤꯃꯦꯟꯠ ꯈꯪꯅ ꯄꯥꯜꯂꯤꯕ ꯂꯩꯉꯥꯛꯅ ꯀꯔꯤꯒꯨꯝꯕ ꯔꯦꯁꯄꯣꯟꯁ ꯑꯃꯠꯇ ꯄꯤꯔꯛꯇꯕꯅ ꯃꯔꯝ ꯑꯣꯏꯔꯒ ꯑꯥꯒꯁꯀꯤ ꯇꯥꯔꯤꯛ 11, ꯏꯪ ꯀꯨꯝꯖꯥ 2026ꯇꯒꯤ ꯃꯅꯤꯄꯨꯔꯒꯤ ꯄꯥꯉꯜ ꯄ꯭ꯔꯖꯥꯁꯤꯡꯅ ꯈꯨꯠꯁꯝꯅꯔꯒ ꯗꯦꯃꯣꯀ꯭ꯔꯦꯇꯤꯛ ꯑꯣꯏꯕ ꯈꯣꯡꯖꯪ ꯀꯌꯥ ꯆꯪꯁꯤꯜꯂꯒꯅꯤ ꯍꯥꯏꯅ MB ꯑꯇꯥꯎꯔ ꯔꯍꯃꯥꯟ, Chairman, Joint Committee Against Inclusion of Non-Muslim Members in the 8th Waqf Board ꯃꯅꯤꯄꯨꯔꯅ ꯐꯣꯡꯗꯣꯛꯈ꯭ꯔꯦ꯫